ꯑꯩꯒꯤ ꯉꯁꯤꯒꯤ ꯚꯤꯗꯤꯑꯣꯁꯦ ꯑꯩꯈꯣꯏꯒꯤ ꯔꯤꯂꯦꯁꯟꯁꯤꯞ ꯁ꯭ꯄꯦꯜ ꯀꯣ, ꯁꯤꯒꯤ ꯁ꯭ꯄꯦꯜꯁꯤꯗ ꯀꯃꯥꯏꯅꯅꯣ ꯍꯥꯏ ꯀꯥꯟꯁꯤꯗꯀꯣ, ꯔꯤꯂꯦꯁꯟꯁꯤꯞ ꯐꯅꯕ ꯈꯛꯇꯪꯒꯤ ꯋꯥ ꯅꯠꯇꯕꯤꯗꯅꯦ, ꯑꯩꯅ ꯉꯥꯡꯉꯤꯗꯣ ꯑꯩꯒꯤ ꯄꯥꯔꯠꯅꯔꯗꯨꯅ ꯇꯥꯅꯤꯡꯅꯕ ꯅꯠꯇ꯭ꯔꯒ ꯇꯥꯕꯤꯅꯕ, ꯑꯗꯨꯃꯥꯏꯅ ꯇꯧꯕꯁꯦ ꯌꯥꯝ ꯌꯥꯎꯋꯦꯅ ꯍꯧꯖꯤꯛꯀꯥꯟꯁꯦ꯫ ꯑꯩꯅ ꯍꯥꯏꯗꯤ ꯅꯨꯄꯤꯁꯤꯅ ꯑꯗꯨꯝ ꯉꯥꯡꯉ ꯅꯨꯄꯥꯁꯤꯅ ꯁꯨꯡꯇꯥ ꯇꯥꯗꯕꯅꯤ ꯈꯪꯗꯦ, ꯊꯧꯑꯣꯏꯗꯕꯅꯤ ꯈꯪꯗꯦ, ꯑꯃꯅꯤ ꯈꯪꯗꯦ, ꯑꯗꯨꯃꯥꯏꯅ ꯑꯗꯨꯃꯁꯨ ꯂꯩꯔꯦ꯫ ꯅꯠꯇꯕꯤꯗ ꯄꯦꯔꯦꯟꯁꯈꯩꯅ ꯍꯥꯏꯗꯤ ꯑꯉꯥꯡꯗ ꯉꯥꯡꯕ ꯃꯇꯝꯗ ꯃꯆꯥꯉꯩꯗꯣ ꯂꯧꯗꯦꯅ ꯍꯥꯏꯔꯛꯄꯁꯨ ꯑꯗꯨꯝ ꯌꯥꯝ ꯌꯥꯎꯋꯦꯀꯣ ꯁꯤꯒꯤ ꯄꯣꯠꯁꯦ꯫ ꯑꯗꯨꯗꯨꯅ ꯍꯥꯏꯗꯤ ꯑꯩꯒ ꯑꯩꯒꯤ ꯏꯆꯥꯒꯤ ꯔꯤꯂꯦꯁꯟꯁꯤꯞ, ꯑꯩꯅ ꯉꯥꯡꯕꯗ ꯇꯥꯅꯕ ꯑꯉꯥꯡꯗꯣ ꯑꯗꯨꯁꯨ ꯇꯧꯕꯤꯕ ꯌꯥꯏꯀꯣ꯫ ꯑꯗꯣ ꯍꯥꯏꯗꯤ ꯑꯉꯥꯡꯉꯩ ꯌꯦꯡꯕ ꯑꯣꯏꯇꯥꯔꯒꯗꯤ ꯈꯔꯁꯨ ꯇꯥꯎꯑꯣ, ꯍꯥꯏꯗꯤ ꯏꯃꯥ ꯏꯄꯥꯅꯦ ꯐꯔꯁꯨ ꯐꯠꯇ꯭ꯔꯁꯨꯀꯣ, ꯍꯥꯏꯗꯤ ꯃꯣꯏꯅ ꯉꯥꯡꯕꯗꯣ ꯈꯛꯇꯗ ꯑꯣꯏꯔꯁꯨ ꯇꯥꯕꯤꯌꯣꯀꯣ꯫ ꯍꯥꯏꯗꯤ ꯃꯣꯏꯗ ꯌꯥꯝꯅ ꯐꯤꯜ ꯇꯧꯋꯦꯕ ꯁꯤ ꯃꯌꯥꯝꯁꯦ꯫ ꯍꯥꯏꯗꯤ ꯑꯩꯈꯣꯏꯁꯦ ꯄꯤꯛꯏꯉꯩꯗꯒꯤ ꯆꯥꯎꯅꯕ ꯌꯣꯛꯄꯤꯔꯛꯑꯦ, ꯑꯗꯨꯒ ꯍꯥꯏꯗꯤ ꯍꯧꯖꯤꯛ ꯈꯤꯇꯪ ꯑꯩꯈꯣꯏ ꯄꯥꯈꯪ ꯂꯩꯁꯥꯕꯤ ꯐꯥꯔꯛꯑꯀꯥꯟꯗ ꯍꯥꯏꯗꯤ ꯑꯩꯈꯣꯏꯒꯤ ꯏꯃꯥ ꯏꯄꯥꯅ ꯉꯥꯡꯉꯤꯗꯣ ꯀꯩꯝꯇ ꯇꯥꯕꯤꯗꯕ ꯈꯣꯠꯇꯕꯗꯣ, ꯑꯗꯣ ꯃꯣꯏꯗ ꯌꯥꯝꯅ ꯇꯁꯦꯡꯅ ꯃꯣꯏꯅ ꯌꯦꯡꯕ ꯑꯩꯉꯣꯟꯗ ꯂꯥꯛꯄꯁꯦꯀꯣ, ꯍꯥꯏꯗꯤ ꯅꯣꯏꯒꯤ ꯐꯠꯇꯅꯕꯗꯤ ꯁꯨꯡꯇꯧ ꯇꯧꯔꯣꯏꯕ, ꯃꯆꯥꯒꯤ ꯐꯠꯇꯅꯕꯗꯤ ꯁꯨꯡꯇꯧ ꯇꯧꯔꯣꯏ꯫ ꯑꯗꯨꯅ ꯍꯥꯏꯗꯤ ꯌꯥꯔꯤꯉꯩ ꯍꯥꯏꯗꯤ ꯏꯃꯥ ꯏꯄꯥꯅ ꯉꯥꯡꯕ ꯃꯇꯝꯗꯀꯣ ꯇꯥꯕꯤꯌꯣ, ꯍꯥꯏꯗꯤ ꯃꯣꯏꯗ ꯂꯩꯅꯀꯣ, ꯍꯥꯏꯗꯤ ꯚꯦꯂ꯭ꯌꯨ ꯄꯤꯕꯤꯌꯣ, ꯂꯨꯝꯅ ꯂꯧꯕꯤꯌꯣꯕꯀꯣ꯫ ꯑꯗꯨꯃꯥꯏꯅ ꯇꯧꯔꯒꯗꯤ ꯃꯣꯏꯗꯁꯨ ꯈꯔ ꯅꯨꯡꯉꯥꯏꯖꯩꯅꯀꯣ꯫ ꯑꯗꯣ ꯍꯥꯏꯗꯤ ꯁꯤꯒꯤ ꯀꯩꯅꯣꯁꯦꯀꯣ, ꯑꯩꯅ ꯉꯁꯤ ꯀꯩꯅꯣ ꯇꯧꯔꯛꯇꯣꯏ ꯁ꯭ꯄꯦꯜꯁꯤꯅ ꯍꯥꯏꯗꯤ ꯑꯩꯅ ꯍꯧꯖꯤꯛ ꯍꯥꯏꯁꯦꯀꯣ, ꯍꯥꯏꯗꯤ ꯑꯩꯅ ꯉꯥꯡꯕꯗ ꯇꯥꯅꯕ ꯑꯩꯒꯤ ꯄꯦꯔꯦꯟ, ꯑꯩꯒꯤ ꯀꯩꯅꯣꯗꯣ, ꯑꯩꯒꯤ ꯏꯆꯥ ꯏꯁꯨꯗ ꯑꯣꯏꯔꯣ ꯅꯠꯇ꯭ꯔꯒ ꯑꯩꯒꯤ ꯍꯁꯕꯦꯟꯗ ꯑꯣꯏꯔꯣꯀꯣ, ꯑꯃ ꯍꯦꯛꯇꯀꯣ, ꯑꯩꯅ ꯑꯗꯨꯃꯥꯏꯅ ꯇꯧꯔꯒ ꯇꯧꯒꯗꯕꯅꯤꯀꯣ꯫ ꯑꯗꯣ ꯁꯤꯗ ꯑꯅꯤ ꯊꯣꯛꯅ ꯁꯤꯌꯔ ꯇꯧꯔꯛꯀꯦ꯫ ꯑꯅꯤꯁꯦ, ꯑꯃꯅ ꯀꯩꯅꯣꯒꯤ ꯑꯣꯏꯔꯅꯤꯀꯣ, ꯑꯃꯁꯤꯅ ꯍꯥꯏꯗꯤ ꯀꯄꯜꯒꯤ ꯑꯣꯏꯅ ꯑꯣꯏꯔꯅꯤꯀꯣ, ꯑꯃꯁꯤꯅ ꯍꯥꯏꯗꯤ ꯑꯩꯅ ꯍꯧꯖꯤꯛ ꯍꯥꯏꯁꯦ ꯗꯣꯃꯤꯅꯦꯠ ꯈꯛꯇꯪ ꯇꯧꯕ ꯌꯥꯅꯕ, ꯍꯥꯏꯗꯤ ꯌꯥꯝꯅ ꯁꯤꯝꯄꯜ ꯑꯣꯏꯅ ꯍꯥꯏꯔꯕꯗ ꯑꯩꯅ ꯈꯤꯇꯪ ꯉꯝꯅ ꯆꯠꯅꯕ ꯍꯥꯏꯇꯥꯔꯦꯀꯣ꯫ ꯑꯗꯣ ꯁꯤꯗ ꯑꯩꯈꯣꯏꯅ ꯇꯧꯒꯗꯕꯁꯦ ꯀꯩꯅꯣ ꯍꯥꯏꯅ ꯃꯃꯤꯡ ꯏꯔꯁꯦꯕ꯫ ꯃꯤꯗꯨꯒꯤ ꯃꯃꯤꯡ ꯍꯥꯏꯔꯗꯤ ꯑꯉꯥꯡ ꯅꯨꯄꯤ ꯃꯆꯥ ꯑꯣꯏꯔꯒ ꯅꯨꯄꯤ ꯃꯆꯥꯗꯨꯒꯤ ꯃꯃꯤꯡ ꯏꯕꯤꯔꯣ, ꯍꯁꯕꯦꯟꯒꯤ ꯍꯥꯏꯔꯒꯅ ꯍꯁꯕꯦꯟꯒꯤ ꯃꯃꯤꯡꯗꯣ ꯑꯣꯏꯔꯣꯀꯣ꯫ ꯀꯌꯥꯔꯛ ꯏꯒꯗꯕꯅꯣꯀꯣ? ꯇꯔꯦꯠꯂꯛ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠꯀꯣ꯫ ꯃꯃꯤꯡꯗꯣꯀꯣ, ꯍꯥꯏꯗꯤ ꯄꯔꯁꯟ ꯅꯦꯝꯗꯣ ꯁꯤꯗ ꯏꯔꯁꯦꯕ꯫ ꯑꯉꯥꯡꯕ ꯃꯆꯨꯅ ꯏꯕꯤꯌꯨꯀꯣ꯫ ꯑꯩꯈꯣꯏꯒꯤ ꯅꯨꯡꯁꯤꯅꯅ, ꯅꯨꯡꯁꯤ ꯆꯥꯟꯅꯅ ꯂꯩꯅꯕ ꯇꯧꯕꯁꯦ, ꯍꯥꯏꯗꯤ ꯀꯂꯔꯁꯦ ꯑꯩꯈꯣꯏꯅ ꯀꯩꯅꯣ ꯇꯧꯕ ꯃꯇꯝꯗ, ꯑꯦꯅꯤ ꯔꯤꯆꯨꯋꯦꯜ, ꯑꯦꯅꯤ ꯃꯦꯅꯤꯐꯦꯁꯇꯦꯁꯟ ꯇꯧꯕ ꯃꯇꯝꯁꯤꯗ ꯔꯦꯗ ꯀꯂꯔ ꯁꯤꯖꯤꯟꯅꯩꯀꯣ꯫ ꯑꯗꯨꯗꯨꯅ ꯍꯥꯏꯗꯤ ꯄꯔꯁꯟ ꯅꯦꯝꯁꯦꯀꯣ, ꯑꯩꯈꯣꯏꯅ ꯇꯔꯦꯠꯂꯛ ꯏꯕꯤꯔꯁꯦꯕ ꯁꯤꯗꯀꯣ, ꯃꯉꯥ ꯁꯨꯔꯦꯀꯣ꯫ ꯇꯔꯨꯛ, ꯄꯔꯁꯟ ꯅꯦꯝ ꯀꯣ꯫ ꯑꯗꯨꯒ ꯁꯤꯒꯤ ꯃꯇꯨꯡꯗ ꯇꯧꯒꯗꯕꯁꯦ ꯀꯩꯅꯣ ꯍꯥꯏ ꯀꯥꯟꯁꯤꯗꯀꯣ, ꯆꯤꯅꯤ ꯈꯛꯇꯪ ꯂꯧꯕꯤꯌꯨꯀꯣ꯫ ꯆꯤꯅꯤ ꯈꯛꯇꯪ ꯂꯧꯕꯤꯌꯣ꯫ ꯋꯥꯈꯜꯗ ꯑꯗꯨꯝ ꯈꯟꯕꯤꯌꯨꯀꯣ, ꯁꯤꯒꯤ ꯀꯩꯅꯣ ꯇꯧꯕ ꯃꯇꯝꯁꯤꯗ ꯋꯥꯈꯜꯗ ꯈꯟꯕꯤꯌꯣ꯫ ꯍꯥꯏꯕꯗꯤ ꯀꯃꯥꯏꯅꯅꯣ ꯍꯥꯏ ꯀꯥꯟꯁꯤꯗ, ꯑꯩꯅ ꯇꯧꯔꯤꯉꯩꯁꯤꯗ, ꯔꯤꯆꯨꯋꯦꯜ ꯇꯧꯔꯤꯉꯩꯁꯤꯗ ꯑꯩꯅ ꯉꯥꯡꯕꯁꯦ ꯇꯥꯏꯌꯦꯅ ꯍꯥꯏꯕꯗꯣꯀꯣ, ꯆꯤꯅꯤꯁꯦ ꯂꯧꯔꯅꯤꯅ, ꯑꯗꯨꯒ ꯁꯤꯒꯤ ꯆꯦꯁꯦ ꯕꯔꯟ ꯇꯧꯗꯣꯏꯅꯤꯀꯣ꯫ ꯕꯔꯟ ꯇꯧꯊꯣꯛꯑꯒ ꯃꯥꯒꯤ ꯀꯩꯅꯣꯁꯦ ꯃꯄꯥꯟꯗ ꯐꯨꯜ ꯑꯃ ꯀꯥꯝꯊꯣꯛꯄꯤꯌꯣꯀꯣ, ꯆꯥꯛꯈꯤꯕꯒꯤ ꯑꯔꯦꯝꯕꯁꯦ꯫ ꯁꯤꯁꯦ ꯁꯨꯃꯥꯏꯅ ꯑꯗꯨꯝ ꯇꯤꯡꯊꯣꯛꯑꯒ ꯃꯩ ꯀꯩꯅꯣ ꯇꯧꯔꯒ, ꯀꯦꯟꯗꯜ ꯑꯃ ꯇꯧꯔꯒ ꯃꯩ ꯐꯖꯅ ꯆꯨꯕꯤꯔꯣ꯫ ꯑꯗꯨꯒ ꯋꯥꯈꯜꯗꯨꯗ ꯈꯜꯂꯣ, ꯑꯩꯅ ꯉꯥꯡꯕꯁꯦ ꯂꯣꯏꯅ ꯇꯥꯔꯦꯀꯣ ꯍꯥꯏꯕꯒꯤ꯫ ꯑꯩꯅ ꯉꯥꯡꯉꯤꯁꯦ, ꯑꯩꯅ ꯀꯩꯅꯣ ꯇꯧꯔꯤꯕꯀꯣ, ꯃꯤꯗꯨꯒꯤ ꯃꯇꯥꯡꯗ ꯈꯜꯂꯒ, ꯏꯆꯥꯗ ꯑꯣꯏꯔꯣ, ꯅꯠꯇ꯭ꯔꯒ ꯍꯁꯕꯦꯟꯗ ꯑꯣꯏꯔꯣ, ꯅꯠꯇ꯭ꯔꯒ ꯏꯚꯟ ꯕꯣꯏꯐ꯭ꯔꯦꯟ ꯒꯔꯜꯐ꯭ꯔꯦꯟꯒꯨꯝꯕꯗꯁꯨ, ꯍꯥꯏꯗꯤ ꯑꯗꯨꯝ ꯀꯩꯁꯨ ꯅꯠꯇꯕꯗ ꯑꯗꯨꯝ ꯃꯔꯤ ꯅꯨꯡꯉꯥꯏꯅꯗꯕ ꯈꯣꯠꯇꯕ ꯂꯩꯔꯒꯗꯤꯀꯣ, ꯑꯗꯨꯝ ꯇꯧꯕ ꯌꯥꯏꯀꯣ꯫ ꯁꯤꯁꯤꯃ ꯂꯩꯔꯦꯀꯣ, ꯈ꯭ꯋꯥꯏ ꯐꯥꯔꯁꯇ ꯑꯩꯅ ꯍꯥꯏꯕꯗ ꯇꯥꯅꯕꯒꯤꯁꯦꯀꯣ꯫ ꯁꯤ ꯕꯔꯟ ꯇꯧꯗꯣꯏꯅꯤꯀꯣ, ꯑꯩꯅ ꯁꯤꯗ ꯎꯠꯇꯤ ꯎꯠꯇ꯭ꯔꯦ ꯕꯔꯟ ꯇꯧꯕꯩꯁꯦꯀꯣ, ꯕꯔꯟ ꯇꯧꯕꯤꯔꯣꯀꯣ ꯁꯤꯁꯦ꯫ ꯑꯗꯨꯒ ꯃꯊꯪꯒꯤꯁꯤꯅ ꯀꯃꯥꯏꯅ ꯇꯧꯒꯗꯕꯅꯣ ꯍꯥꯏ ꯀꯥꯟꯁꯤꯗ, ꯃꯃꯤꯡꯁꯦꯀꯣ, ꯍꯥꯏꯗꯤ ꯁꯤꯗꯅ ꯃꯤꯗꯨꯒꯤ ꯃꯃꯤꯡꯁꯦ ꯏꯔꯁꯦꯀꯣ, ꯃꯤꯗꯨꯒꯤ ꯄꯔꯁꯟ ꯅꯦꯝꯗꯣ ꯁꯤꯗ ꯏꯔꯁꯦꯕꯀꯣ, ꯑꯩꯒ ꯈꯪꯅꯔꯤꯕ ꯃꯤ꯫ ꯁꯣꯝꯗꯅ ꯑꯩꯒꯤ ꯃꯤꯡ ꯏꯔꯣꯀꯣ꯫ ꯑꯗꯨ ꯁꯤꯗ ꯁꯔꯀꯜ ꯑꯃ ꯀꯣꯟꯁꯤꯜꯂꯣ ꯁꯨꯃꯥꯏꯅ ꯇꯧꯔꯒ꯫ ꯑꯗꯨꯒ ꯁꯣꯝꯗꯁꯨ ꯁꯔꯀꯜ ꯑꯃ ꯁꯨꯃꯥꯏꯅ ꯀꯣꯟꯁꯤꯜꯂꯦꯗꯅꯀꯣ꯫ ꯑꯗꯨꯒ ꯁꯤꯁꯦ ꯁꯨꯃꯥꯏꯅ ꯑꯩꯔꯣꯝꯗꯒꯤ ꯁꯥꯏꯠꯇꯒꯤꯀꯣ, ꯑꯩꯔꯣꯝꯗꯒꯤ ꯁꯥꯏꯠꯇꯒꯤ ꯁꯨꯃꯥꯏꯅ ꯑꯩꯈꯣꯏꯒꯤ ꯏꯟꯐꯤꯅꯤꯇꯤꯒꯤ ꯀꯩꯅꯣꯗ ꯂꯥꯛꯑꯗ꯭ꯔꯥ? ꯏꯟꯐꯤꯅꯤꯇꯤ ꯍꯥꯏꯔꯒꯗꯤ ꯂꯣꯏꯕ ꯅꯥꯏꯗꯕꯅꯤꯅ, ꯍꯥꯏꯗꯤ ꯑꯩꯈꯣꯏꯒꯤ ꯃꯔꯤꯁꯦ ꯌꯥꯝ ꯐꯖꯅ ꯆꯦꯠꯅ ꯉꯝꯈꯩ ꯂꯩꯇꯅ ꯐꯖꯅ ꯂꯩꯌꯦ ꯍꯥꯏꯕꯒꯤ ꯋꯥꯈꯜꯗꯀꯣ, ꯑꯗꯨ ꯈꯜꯂꯒ ꯑꯗꯨꯝ ꯀꯩꯅꯣ ꯇꯧꯕꯤꯕꯀꯣ꯫ ꯑꯗꯨꯒ ꯂꯥꯁꯇ ꯀꯃꯥꯏꯅ ꯇꯧꯒꯦ ꯍꯥꯏ, ꯅꯣꯠ ꯑꯃ ꯀꯤꯁꯤꯅꯦꯅ ꯈꯟꯕꯤꯌꯣꯕ ꯁꯤꯁꯤꯅꯀꯣ, ꯍꯥꯏꯗꯤ ꯀꯤꯁꯤ ꯑꯃ ꯁꯨꯃꯥꯏꯅ ꯀꯤꯁꯜꯂꯒ ꯋꯥꯈꯜꯁꯤꯗ ꯑꯗꯨꯃꯥꯏꯅ ꯀꯩꯅꯣ ꯇꯧ꯫ ꯁꯤ ꯇꯧꯕ ꯃꯇꯝꯁꯤꯗ ꯑꯩꯅ ꯍꯥꯏꯁꯦ, ꯏꯁꯥꯒꯤ ꯏꯟꯇꯦꯟꯁꯟꯁꯦ ꯄꯨꯔꯥ ꯁꯤꯗ ꯐꯖꯅ ꯊꯥꯗꯕꯤꯌꯣꯕ, ꯍꯥꯏꯗꯤ ꯑꯇꯩ ꯑꯇꯩ ꯋꯥꯈꯜ ꯀꯩꯝꯇ ꯈꯟꯒꯅꯨꯀꯣ꯫ ꯁꯤꯗꯅ ꯃꯤ ꯈꯪꯅꯔꯤꯕ ꯃꯤ ꯅꯠꯇ꯭ꯔꯒ ꯑꯩꯒꯤ ꯍꯁꯕꯦꯟꯒꯤ ꯃꯃꯤꯡ ꯏꯔꯅꯤ, ꯁꯣꯝꯗꯅ ꯑꯩꯒꯤ ꯃꯃꯤꯡ ꯏꯔꯅꯤꯀꯣ꯫ ꯑꯗꯨꯒ ꯁꯨꯃꯥꯏꯅ ꯍꯥꯏꯗꯤ ꯑꯍꯥꯟꯕꯗ ꯁꯔꯀꯜ ꯑꯅꯤ ꯁꯦꯝꯃꯅꯤ, ꯁꯔꯀꯜ ꯑꯅꯤꯁꯦ ꯁꯝꯖꯟꯅꯔꯒ ꯂꯥꯁꯇ ꯅꯣꯠꯁꯦ ꯀꯩꯅꯣ ꯇꯧꯗꯣꯏꯅꯦꯕ, ꯀꯤꯁꯤꯁꯦ ꯀꯤꯁꯟꯗꯣꯏꯅꯦꯕ ꯁꯨꯃꯥꯏꯅ, ꯍꯥꯏꯗꯤ ꯁꯤꯗ ꯀꯤꯁꯤ ꯀꯤꯁꯜꯂꯤꯅꯦ ꯍꯥꯏꯕꯒꯤ ꯋꯥꯈꯜ ꯑꯃꯗ ꯑꯗꯨꯃꯥꯏꯅ ꯇꯧꯔ ꯇꯧꯕꯤꯌꯨꯀꯣ꯫ ꯑꯗꯨꯒ ꯁꯤꯁꯦ ꯑꯗꯨꯝ, ꯁꯤꯗꯤ ꯑꯗꯨꯝ ꯊꯝꯕꯤꯔꯣ꯫ ꯍꯥꯏꯗꯤ ꯁꯤꯁꯦ ꯐꯣꯜ ꯇꯧꯔꯒꯅꯦꯀꯣ, ꯑꯩꯔꯣꯝꯗ ꯊꯨꯞꯆꯜꯂꯣ꯫ ꯄꯦꯄꯔ ꯐꯣꯜꯗꯤꯡ ꯃꯦꯊꯠ ꯇꯧꯕ ꯃꯇꯝꯗ ꯑꯩꯔꯣꯝꯗ ꯑꯗꯨꯝ ꯊꯨꯞꯄꯤꯅ, ꯑꯩꯅ ꯄꯥꯝꯕ ꯄꯣꯠ ꯑꯣꯏꯔꯒꯗꯤ꯫ ꯑꯗꯣ ꯊꯨꯞꯆꯜꯂꯣ, ꯑꯩꯒꯤ ꯗꯥꯏꯔꯤꯗ ꯍꯥꯞꯀꯦꯔꯥ, ꯑꯩꯒꯤ ꯄꯔꯁꯇ ꯍꯥꯞꯀꯦꯔꯥ, ꯑꯩꯒꯤ ꯎꯄꯨꯗ ꯍꯥꯞꯀꯦꯔꯥ, ꯀꯩꯁꯨ ꯀꯥꯏꯗꯦ, ꯑꯗꯨꯝ ꯂꯩꯖꯁꯅꯨ ꯁꯤꯒꯤ ꯄꯣꯠꯁꯤꯃꯗꯤ꯫ ꯍꯌꯦꯡ ꯔꯤꯂꯦꯁꯟꯁꯤꯞꯁꯦ ꯐꯔꯛꯑꯦ ꯀꯥꯏꯅ ꯈꯜꯂꯁꯦꯕ, ꯐꯔꯒ ꯁꯨꯝ ꯂꯩꯁꯅꯣꯕ, ꯁꯤꯗꯤ ꯑꯗꯨꯝ ꯍꯌꯦꯡ ꯂꯣꯡ ꯂꯥꯁꯇꯤꯡꯒꯤ ꯑꯣꯏꯅ ꯂꯩꯅꯕꯒꯤꯗꯃꯛꯇꯅꯦꯅꯀꯣ꯫ ꯁꯤꯃꯗꯤ ꯑꯗꯨꯝ ꯂꯩꯔꯁꯅꯨꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯔꯤꯂꯦꯁꯟꯁꯤꯞꯀꯤ ꯀꯩꯅꯣ ꯇꯧꯕꯒꯤ ꯃꯇꯥꯡꯁꯦꯀꯣ, ꯔꯤꯆꯨꯋꯦꯜ ꯃꯆꯥ ꯑꯃ, ꯃꯦꯅꯤꯐꯦꯁꯇꯦꯁꯟ ꯃꯆꯥ ꯑꯃꯀꯣ꯫ ꯃꯈꯥ ꯇꯥꯕ ꯑꯃꯨꯛ ꯀꯣꯟꯅ ꯌꯦꯡꯃꯤꯟꯅꯁꯦ꯫ Thank you.